ꯂꯝꯅꯤꯅ ꯂꯣꯛꯇꯥꯛ ꯈꯣꯡ꯫ ꯑꯁ! ꯅꯥꯀꯣꯡꯒꯁꯦ ꯏ ꯂꯣꯏ ꯇꯥꯔꯦ꯫ ꯅꯨꯄꯤꯅ ꯀꯣꯛ ꯊꯥꯡꯒꯠꯄ ꯑꯃꯨꯛꯇꯁꯨ ꯇꯥꯈꯤꯗ꯭ꯔꯤꯕ ꯋꯥꯐꯝꯅꯤ꯫ ꯃꯐꯝ ꯀꯗꯥꯏꯗꯁꯨ ꯇꯥꯔꯣꯏ꯫ ꯑꯗꯨꯕꯨ ꯏꯃꯨꯡꯁꯤꯗꯗꯤ? ꯏꯃꯨꯡꯁꯤꯗꯅ ꯍꯦꯟꯅ ꯅꯣꯟꯊꯩ, ꯍꯟꯊ ꯇꯣꯟꯊꯅ ꯍꯤꯡꯉꯦ꯫ ꯃꯗꯨꯒꯤ ꯈꯨꯗꯝꯂꯣ ꯅꯪ ꯑꯩꯒꯤ ꯁꯤꯟꯇꯛꯇ ꯈꯨꯝꯂꯤꯕꯁꯦ? ꯃꯗꯨꯒꯤ ꯈꯨꯗꯝꯅꯤ꯫ ꯋꯥ ꯐꯥꯎꯕ ꯀꯟꯅ ꯉꯥꯡꯅꯅꯤꯡꯗ꯭ꯔꯤꯕ꯫ ꯑꯔꯦ! ꯑꯁ! ꯌꯥꯔꯦꯍꯦ! ꯀꯔꯤꯅꯣ? ꯅꯣꯡꯉꯥꯟꯕꯗꯩ ꯅꯨꯃꯤꯠ ꯇꯥꯐꯥꯎ ꯑꯗꯨꯝ ꯇꯣꯛꯂꯦ꯫ ꯍꯪꯉꯨꯔꯗꯤ ꯑꯝꯇ ꯈꯪꯉꯣꯏꯅꯦ꯫ ꯏꯁ! ꯁꯛꯁꯤꯒ! ꯅꯪꯗꯤ ꯀꯌꯥꯝ ꯈꯪꯂꯗꯅ? ꯍꯣꯏ ꯏꯕꯦꯝꯃ, ꯑꯩꯈꯣꯏꯗꯤꯅꯦ, ꯌꯥꯝ ꯈꯪꯗ꯭ꯔꯁꯨꯅꯦ, ꯈꯖꯤꯛꯇꯪ ꯑꯣꯏꯁꯨ ꯈꯪꯖꯕ꯫ ꯑꯣ, ꯌꯥꯔꯦꯁꯦ! ꯀꯔꯤ ꯀꯥꯟꯗ ꯊꯣꯛ ꯊꯥꯛ ꯇꯧ ꯂꯩ? ꯑꯗꯨ ꯁꯔꯨꯛꯄꯨꯗꯤꯅꯦ, ꯗ꯭ꯔꯃꯥ ꯁꯥꯟꯅꯒꯦ, ꯌꯦꯡꯉꯨ꯫ ꯀꯔꯤꯕ ꯍꯧꯖꯤꯛꯀꯤꯗꯣ? ꯗ꯭ꯔꯃꯥ ꯌꯦꯡꯉꯨ ꯀꯥꯏ? ꯃꯗꯨꯒꯤ ꯋꯥꯍꯩꯗꯨꯗꯅꯤꯅꯦ ꯁꯣꯏꯔꯤꯁꯦ꯫ ꯁꯤꯗ ꯀꯔꯤ ꯁꯣꯏꯔꯒꯦ ꯍꯥꯏꯕꯅꯤꯗ? ꯅꯠꯇꯦ, ꯑꯩꯅ ꯍꯥꯏꯕꯗꯤ ꯗ꯭ꯔꯃꯥꯕꯨ ꯀꯃꯥꯏꯅ ꯌꯦꯡ ꯌꯥꯗꯣꯏꯅꯣ? ꯑꯦ, ꯅꯠꯇꯦ, ꯁꯤꯗ ꯀꯔꯤ ꯁꯣꯏꯒꯦꯕ? ꯁꯣꯏꯔꯗꯤ ꯍꯥꯏꯔꯛꯎꯅꯦ꯫ ꯑꯣ, ꯑꯩ ꯇꯥꯛꯀꯦ, ꯑꯩ ꯇꯥꯛꯀꯦ꯫ ꯇꯨꯃꯤꯟ ꯂꯩꯌꯨꯀꯣ, ꯑꯩ ꯍꯥꯏꯒꯦ꯫ ꯗ꯭ꯔꯃꯥ ꯍꯥꯏꯕꯁꯦ ꯔꯤꯇꯟ ꯐꯣꯔꯃꯦꯠꯇ ꯂꯩꯕꯗꯨꯅꯤ꯫ ꯃꯗꯨꯗ ꯁꯩꯔꯦꯡ ꯑꯣꯏꯕ ꯌꯥꯏ, ꯋꯥꯔꯦꯡ ꯑꯣꯏꯕ ꯌꯥꯏ꯫ ꯃꯗꯨꯗꯒꯤ ꯑꯩꯈꯣꯏꯅ ꯁꯦꯝꯖꯤꯜꯂꯒ, ꯁꯥꯖꯤꯜꯂꯒ ꯐꯖꯕ, ꯃꯄꯨꯡ ꯐꯥꯕ ꯄ꯭ꯂꯦ ꯑꯃ ꯁꯦꯝꯕꯗꯨꯕꯨꯅꯦ ꯑꯩꯈꯣꯏꯅ ꯗ꯭ꯔꯃꯥ ꯍꯥꯏꯅ ꯀꯧꯕ꯫ ꯈꯪꯉꯕ? ꯗ꯭ꯔꯃꯥ ꯍꯥꯏꯕꯁꯦ ꯔꯤꯇꯟ ꯐꯣꯔꯃꯦꯠꯇ ꯂꯩꯕꯗꯨꯅꯤ꯫ ꯃꯗꯨꯗꯤꯅꯦ ꯌꯦꯡꯒꯗꯕ ꯅꯠꯇꯦ, ꯄꯥꯒꯗꯕ꯫ ꯈꯪꯉꯕ? ꯊꯤꯌꯦꯇꯔ ꯍꯥꯏꯁꯤꯗꯅꯅꯦ ꯌꯦꯡꯒꯗꯕ꯫ ꯑꯣ, ꯈꯪꯉꯦꯅꯦ꯫ ꯃꯥꯒꯤ ꯗ꯭ꯔꯃꯥꯒꯤ ꯃꯇꯥꯡꯁꯤꯃ ꯈꯪꯉꯦ ꯍꯥꯏꯕ ꯃꯌꯥꯝ ꯌꯥꯅꯔꯦ꯫ ꯑꯗꯨꯗꯤ ꯍꯥꯏꯌꯨꯅꯦ꯫ ꯅꯪ ꯍꯥꯏꯌꯣꯕ꯫ ꯗ꯭ꯔꯃꯥꯒ ꯊꯤꯌꯦꯇꯔꯒꯒꯤ ꯈꯦꯠꯅꯕꯁꯦ ꯍꯥꯏꯌꯨꯅꯦ꯫ ꯑꯦ, ꯑꯗꯨꯁꯨ ꯅꯪ ꯈꯪꯉꯝꯃꯣꯏ, ꯅꯪ ꯑꯗꯨꯗꯤ ꯈꯪꯉꯝꯃꯣꯏ꯫ ꯃꯥ ꯈꯪꯉꯔꯣꯏ꯫ ꯍꯥꯏ, ꯏꯕꯦꯝꯃ, ꯅꯪ ꯍꯥꯏꯌꯨ꯫ ꯑꯦ, ꯍꯥꯏꯒꯦ꯫ ꯑꯦ, ꯍꯥꯏꯖꯤꯜꯂꯨ꯫ ꯍꯥꯏꯖꯤꯜꯂꯨ꯫ ꯍꯥꯏꯌꯨ꯫ ꯍꯥꯏꯖꯤꯜꯂꯨ꯫ ꯍꯧꯖꯤꯛꯀꯤ ꯅꯪꯒꯤ ꯗ꯭ꯔꯃꯥꯗꯣ ꯑꯗꯨꯁꯨ director, artist, audience, light, sound, music ꯂꯣꯏ ꯁꯨꯕꯗꯣ ꯑꯗꯨꯗꯨꯅꯦ ꯊꯤꯌꯦꯇꯔ ꯍꯥꯏꯁꯦ꯫ ꯇꯣ, ꯇꯣ, ꯇꯣ꯫ ꯈꯪꯖꯤꯜꯂꯣ꯫ ꯑꯗꯨꯅꯦꯕ꯫ ꯑꯗꯣ ꯅꯣꯏꯒꯤꯁꯦ ꯀꯩꯅꯣꯝꯗꯤ ꯁꯣꯏ ꯁꯣꯏ꯫ ꯂꯣꯏꯅ ꯀꯥꯜꯂ ꯆꯠꯈ꯭ꯔꯦꯕ꯫ ꯑꯩꯅ ꯍꯥꯏꯗꯤ ꯉꯁꯥꯏꯒꯤ ꯂꯩꯔꯤꯕ ꯗ꯭ꯔꯃꯥꯁꯦ ꯃꯁꯤꯗ ꯆꯪꯗꯕ ꯌꯥꯗꯕ ꯏꯂꯤꯃꯦꯟꯠꯁ ꯈꯔ ꯂꯩ꯫ ꯑꯦ, ꯉꯥꯏꯈꯣ, ꯉꯥꯏꯈꯣꯃꯦ꯫ ꯑꯗꯨꯒꯤꯁꯨ ꯀꯩꯝꯇ ꯋꯥꯒꯅꯨ꯫ ꯅꯠꯇꯦ, ꯍꯥꯕ? ꯑꯩ ꯍꯥꯏꯒꯦꯕ꯫ ꯑꯦ, ꯏꯕꯦꯝꯃ꯫ ꯑꯗꯨꯗꯤ ꯃꯥ ꯈꯪꯉꯔꯣꯏ꯫ ꯍꯧꯖꯤꯛ ꯗꯥ ꯔꯟꯖꯟꯅ ꯍꯥꯏꯈꯤꯕ ꯗ꯭ꯔꯃꯥꯒꯤ ꯏꯂꯤꯃꯦꯟꯠꯁꯤꯡꯗꯣ ꯑꯩ ꯃꯊꯪ ꯃꯊꯪ ꯍꯥꯏꯖꯔꯛꯎꯔꯥ? ꯍꯥꯏꯖꯔꯛꯎ꯫ ꯑꯦ, ꯍꯥꯏꯌꯨ, ꯍꯥꯏꯖꯔꯛꯎ꯫ ꯍꯥꯏꯌꯨ, ꯍꯥꯏꯌꯨ꯫ ꯑꯍꯥꯟꯕꯗ ꯀꯦꯔꯦꯛꯇꯔ, ꯑꯅꯤꯁꯨꯕꯗ ꯗꯥꯏꯂꯣꯒ, ꯑꯍꯨꯝꯁꯨꯕꯗ ꯁ꯭ꯀ꯭ꯔꯤꯞ, ꯃꯔꯤꯁꯨꯕꯗ ꯁ꯭ꯇꯦꯖ ꯗꯤꯔꯦꯛꯁꯟ, ꯃꯉꯥꯁꯨꯕꯗ ꯑꯦꯛ, ꯇꯔꯨꯛ ꯁꯨꯕꯗ ꯁꯤꯟ, ꯇꯔꯦꯠ ꯁꯨꯕꯗ ꯀꯟꯐ꯭ꯂꯤꯛꯁ, ꯅꯤꯄꯥꯟ ꯁꯨꯕꯗ ꯁꯦꯠ, ꯑꯗꯨꯒ ꯏꯔꯣꯏꯅꯕ ꯃꯥꯄꯟ ꯁꯨꯕꯗꯣ ꯑꯗꯨꯅ ꯄ꯭ꯔꯣꯞꯁ꯫ ꯌꯦꯁ, ꯃꯥ ꯈꯔ ꯈꯔꯗꯤ ꯈꯪꯖꯔꯦ꯫ ꯈꯪꯖꯜꯂꯣ, ꯈꯪꯖꯜꯂꯣ꯫ ꯈꯪꯉꯝꯃꯅꯤ ꯍꯧꯖꯤꯛ꯫ ꯐꯔꯦ, ꯐꯔꯦ꯫ ꯅꯣꯏ ꯂꯣꯏ ꯈꯪꯉꯦ, ꯂꯣꯏ ꯅꯩꯅꯔꯦ꯫ ꯑꯗꯣ ꯅꯣꯏ ꯉꯁꯤ ꯀꯅꯥꯝꯇ ꯂꯦꯡꯕ ꯌꯥꯔꯣꯏꯀꯣ? ꯉꯁꯤꯗꯤ ꯈꯔ ꯌꯦꯡꯅꯕ ꯇꯥꯔꯦ꯫ Thank you, guys. ꯄꯔꯤ ꯅꯥꯏꯅ ꯆꯠꯊꯖꯔꯤꯕ ꯀ꯭ꯂꯥꯁ ꯑꯁꯤꯒꯤ ꯚꯤꯗꯤꯑꯣ ꯑꯞꯂꯣꯗ ꯇꯧꯖꯔꯛꯀꯦ꯫ ꯁꯕꯁꯀ꯭ꯔꯥꯏꯕ ꯇꯧꯕ ꯀꯥꯎꯕꯤꯒꯅꯨ꯫